Everyone, ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ. ꯉꯁꯤꯗꯤ ꯑꯩꯅ ꯑꯌꯨꯛꯇ ꯇꯧꯕ ꯊꯕꯛꯁꯤꯡꯗꯣ ꯑꯣꯏꯅ ꯎꯠꯆꯔꯛꯑꯒꯦ. ꯏꯆꯥꯇꯣꯝꯕꯤ ꯇꯨꯝꯃꯤ. ꯑꯩꯅ ꯃꯣꯟ ꯑꯃ ꯉꯥꯛꯁꯟꯕꯤꯔꯝꯃꯦ ꯌꯥꯎꯍꯜꯂꯛꯄꯗ ꯑꯣꯟꯊꯗꯅꯕ ꯍꯥꯏꯅ. ꯏꯆꯥꯊꯣꯏꯕꯤꯁꯨ ꯇꯨꯝꯃꯤ. ꯈꯨꯗꯤꯡꯒꯤ ꯑꯌꯨꯛꯀꯤ ꯃꯥꯏ ꯃꯤꯠ ꯇꯥꯕ ꯂꯣꯏꯔꯒ ꯏꯁꯤꯡ ꯂꯨꯝꯕꯨ ꯂꯨꯝꯕꯨ ꯁꯥꯕ ꯒ꯭ꯂꯥꯁ ꯑꯃ ꯊꯛꯆꯜꯂꯅꯤ ꯍꯧꯖꯤꯛ. ꯑꯌꯨꯛꯀꯤ ꯋꯥꯏ ꯁꯤꯠꯂꯝ ꯁꯦꯡꯕ, ꯑꯗꯩꯗꯤ ꯑꯉꯥꯡꯒꯤ ꯁ꯭ꯀꯨꯜ ꯀꯥꯅꯕ ꯍꯣꯠꯅꯕ, ꯃꯣꯏꯒꯤ ꯆꯥꯅꯕ ꯊꯛꯅꯕ ꯍꯣꯠꯅꯕ, ꯇꯤꯐꯤꯟ ꯁꯦꯝꯅꯕ ꯍꯣꯠꯅꯕ, ꯑꯗꯨꯅ ꯌꯥꯝ ꯆꯤꯜꯂꯤ. ꯑꯗꯣ ꯃꯌꯥꯝ, ꯑꯌꯨꯛꯁꯦ ꯌꯥꯝꯅ ꯆꯤꯟꯅꯕ ꯃꯇꯝꯅꯦ. ꯃꯤ ꯄꯨꯝꯅꯃꯛꯀꯤ ꯑꯣꯏꯅꯁꯨ ꯑꯩꯁꯨ ꯌꯥꯝ ꯆꯤꯜꯂꯦ. ꯑꯌꯨꯛꯁꯦ ꯁꯣꯔ ꯍꯣꯟꯕ ꯐꯥꯎꯕ ꯁꯪꯗꯦ ꯍꯥꯏꯗꯤ ꯑꯩꯅ ꯉꯔꯥꯡꯗꯒꯤ ꯐꯤ ꯈꯔ ꯁꯨꯅꯕ ꯈꯟꯗꯣꯛꯑꯒ ꯊꯅꯝꯃꯦ. ꯑꯉꯥꯡ ꯂꯩꯕꯅꯤꯅ ꯐꯤꯁꯦ ꯅꯨꯃꯤꯠ ꯈꯨꯗꯤꯡꯒꯤ ꯁꯨꯗꯕꯁꯨ ꯌꯥꯗꯦ. ꯑꯁꯤ ꯐꯤꯁꯦ ꯁꯨꯅꯕ ꯉꯥꯛꯇꯅꯦ ꯉꯁꯤꯒꯤ ꯑꯣꯏꯅ. ꯑꯗꯨꯒ ꯑꯩꯅ ꯃꯣꯏꯒꯤ ꯁ꯭ꯀꯨꯜ ꯗ꯭ꯔꯦꯁꯁꯤꯁꯨ ꯐꯖꯅ ꯌꯥꯜꯂꯒ ꯊꯝꯕꯤꯔꯝꯃꯅꯤ, ꯃꯣꯏ ꯍꯣꯔꯦꯟ ꯊꯤꯅꯗꯅꯕ ꯍꯥꯏꯅ ꯑꯩꯅ ꯆꯥꯛꯁꯪꯗ ꯆꯪꯗ꯭ꯔꯤꯉꯩꯗ. ꯁꯤ ꯂꯣꯏꯔꯒ ꯏꯆꯥꯇꯣꯝꯕꯤꯒꯤ ꯔꯨꯇꯤꯟ ꯈꯟꯖꯕꯗꯨꯁꯨ ꯑꯩꯅ ꯉꯥꯏꯍꯥꯛ ꯌꯦꯡꯕꯤꯔꯝꯃꯅꯤ, ꯆꯨꯝꯕ꯭ꯔꯥ ꯂꯥꯟꯕ꯭ꯔꯥ ꯍꯥꯏꯅ ꯈꯟꯗꯣꯛꯄꯤꯔꯝꯃꯅꯤ. ꯑꯗꯨꯒ ꯃꯥꯒꯤ ꯀꯩꯀꯩ ꯄꯔꯥ ꯂꯩꯔꯛꯄ ꯂꯩꯒꯦ ꯍꯥꯏꯗꯨꯁꯨ ꯑꯩꯅ ꯉꯥꯏꯍꯥꯛ ꯌꯦꯡꯕꯤꯔꯝꯃꯅꯤ, ꯉꯥꯏꯍꯥꯛꯁꯨ ꯇꯥꯛꯄꯤꯔꯝꯃꯅꯤ. ꯁꯒꯣꯜ ꯍꯋꯥꯏꯁꯦ ꯑꯩꯅ ꯉꯁꯥꯏ ꯑꯌꯨꯛꯇ ꯇꯤꯡꯁꯤꯜꯂꯝꯕꯅꯤ, ꯄꯣꯞꯄꯦ. ꯁꯤꯅ ꯍꯣꯔꯦꯟ ꯕꯥꯔꯣꯒꯤ ꯊꯣꯡꯗꯣꯏꯅꯤ. ꯑꯗꯨꯒ ꯑꯉꯥꯡꯒꯤꯅ ꯕ꯭ꯔꯦꯗ ꯇꯣꯁ ꯑꯣꯏꯅ ꯇꯤꯐꯤꯟ ꯍꯥꯞꯄꯅꯤ. ꯕ꯭ꯔꯦꯗꯁꯦ ꯉꯔꯥꯡ ꯑꯩꯅ ꯆꯠꯊꯣꯛꯄꯗ ꯂꯧꯔꯛꯄꯅꯦ. ꯁꯤꯒꯨꯝꯕꯁꯦ ꯍꯥꯞꯄꯒꯗꯤ ꯁꯝꯁꯨ ꯁꯝꯃꯦ, ꯑꯗꯨꯒ ꯃꯣꯏꯅ ꯁꯨꯝ ꯄꯥꯝꯅꯁꯨ ꯆꯥꯔꯛꯑꯦ. ꯌꯦꯔꯨꯝꯁꯤꯅ ꯐꯨꯠꯂꯒ ꯇꯥꯎꯔꯅꯤ ꯍꯧꯖꯤꯛꯀꯤ ꯃꯣꯏ ꯆꯥꯛꯀ ꯆꯥꯅꯕ. ꯑꯩꯗꯤ ꯃꯣꯏꯒꯤ ꯁ꯭ꯀꯨꯜ ꯆꯠꯂꯝꯗꯥꯏꯁꯦ ꯆꯥꯛꯇ ꯑꯣꯏꯅ ꯇꯧꯕꯤ, ꯆꯠꯐꯝꯁꯨ ꯂꯩꯕ. ꯑꯗꯨꯅ ꯑꯌꯨꯛꯁꯦ ꯆꯥꯛꯁꯦ ꯊꯣꯡꯗꯕ ꯁꯨꯡꯌꯥ ꯌꯥꯗꯦꯕ. ꯑꯁꯤꯅ ꯑꯃꯨꯛ ꯍꯣꯔꯦꯟ ꯅꯨꯡꯊꯤꯟꯒꯤ ꯁꯒꯣꯜ ꯍꯋꯥꯏ ꯊꯣꯡꯉꯝꯗꯣꯏꯅꯤ.
ꯑꯩꯈꯣꯏꯒꯤꯅ ꯁꯒꯣꯜ ꯍꯋꯥꯏ ꯊꯣꯡꯉꯅꯤ, ꯏꯅꯦꯝꯕꯣꯛꯀꯤꯅ ꯉꯥ ꯊꯣꯡꯉꯝꯃꯅꯤ, ꯑꯗꯨꯒ ꯊꯩꯕꯣꯡ ꯃꯔꯨ ꯑꯃ ꯀꯪꯅ ꯃꯦꯠꯂꯝꯃꯅꯤ꯫ ꯑꯩꯈꯣꯏ ꯏꯅꯦꯝꯕꯣꯛ ꯁꯒꯣꯜ ꯍꯋꯥꯏ ꯆꯥꯗꯦꯕꯀꯣ, ꯑꯗꯨꯅ ꯃꯥꯒꯤ ꯁꯔꯨꯛ ꯉꯥ ꯑꯣꯏꯅ ꯊꯣꯡꯕꯤꯔꯝꯃꯅꯤ꯫ ꯑꯇꯣꯞꯄ ꯃꯆꯤꯗꯨꯗꯤ ꯍꯣꯔꯦꯟ ꯄꯥꯄꯣꯔ ꯈꯪꯗꯦ, ꯊꯕꯤ ꯈꯪꯗꯦ ꯆꯤꯛꯑꯅꯤ꯫ ꯁꯤꯅ ꯊꯩꯕꯣꯡ ꯃꯔꯨ ꯃꯦꯠꯇꯣꯏꯅꯤ, ꯂꯩꯈꯥꯃꯥꯟ ꯇꯣꯅꯤꯡꯈꯣꯛ ꯍꯥꯞꯄꯒ ꯐ꯭ꯔꯥ ꯐ꯭ꯔꯥ ꯂꯥꯎꯅ ꯃꯦꯠꯇꯣꯏꯅꯤ꯫ ꯍꯣꯔꯦꯟꯒꯤ ꯍꯤꯟꯖꯥꯡ ꯁꯒꯣꯜ ꯍꯋꯥꯏ ꯊꯣꯡꯕ, ꯉꯥ ꯊꯣꯡꯕ, ꯊꯩꯕꯣꯡ ꯃꯔꯨ ꯃꯦꯠꯄ, ꯑꯗꯨꯒ ꯃꯥꯏꯒꯤ ꯈꯥꯏꯗꯣꯛꯑꯝꯃꯅꯤ, ꯑꯗꯨꯒ ꯇꯤꯚꯤ ꯃꯅꯨꯡꯗ ꯍꯥꯞꯆꯤꯜꯂꯒ ꯊꯅꯝꯃꯅꯤ꯫ ꯁꯒꯣꯜ ꯍꯋꯥꯏꯁꯦ ꯂꯣꯀꯦꯜꯒꯤ ꯁꯒꯣꯜ ꯍꯋꯥꯏꯅꯤ, ꯑꯗꯨꯅ ꯌꯥꯝ ꯃꯨꯜꯂꯦ, ꯍꯥꯎꯁꯨ ꯍꯥꯎꯋꯦ꯫ ꯑꯗꯨꯒ ꯁꯤꯒ ꯂꯩꯔꯦ ꯑꯩꯒꯤ ꯉꯁꯤꯒꯤ ꯆꯔꯥ ꯋꯥꯟꯅꯕ Hold my breath, looking up. Life moves in waves, it keeps changing. Catch a glimpse of what was you and me. It's gone again. Sinking in, back on the shore. One foot in front of the other. Close my eyes and feel you hold my hand just like you used to back then. These hopes dance high like sparks before they go out. But in that second, you're still mine. Diving in to all this endless space. Falling stars, but still I see you. A sweet escape, a lovely start, but letting go's the hardest part. Swimming in this deep, deep blue. I know I'm floating on this dream, but soon comes morning. For now I'll embrace our wondrous sea.